अहनबदा यामना मरुओइबा अपडेट खरा थमजगे कुकी खुलाई पाइबा सिंगी तमथिरबा एम्बुस्ता लाइखिरबा नागा मरी की हक्सांग थौदोक थोकफम दगी सीआरपीएफ की पर्सनल सिंगना पोस्टमार्टम की दमकता सेनापति डिस्ट्रिक्ट हॉस्पिटल दा पुथोरखरे सही खरगी ममांग कौब्रू सिंगसांग दा लैबा कुकी खुलगी एरिया सिंग दा थारंबा यामलाबा पोपी सिंग असिदा नुमित मंगानी केम तौदुना लैरगा यानबदा लैखिद्रबा चवांग किनिंग की चेयरमैन विसोबुना मंजिल थाना सरुक याखिबनी हाइरी अदुगा यामना मरुओइबा अपडेट अमना ngarang IT makuigi थौदोकपु कंडेम तौरदुना Nscn रीजन वफम खरा थमलगली मदुदी मतम पुंफम यंगलगा लमन खुमलकनी कुकीना हंजिन हंजिन नागा मिसम हारिबा मियाम यंगदुना लैरोई नागागी लमदा कुकीना असुम साथबा यारोई हाइना Nscn जेलेरोंग रीजन मरिमकना अपुनबा ओइना स्टेरल अमा थोखरे रीजन सिंग अदुदी जैलाट रीजन असालु रीजन मकुइलोंग रीजन अमसुंग CAA NC हिल्स नि हाइरी अदुगा यामना मरुओइबा अपडेट अमा इदुनिंग थौदगी लखचरके कुगी सिंग नागा की आधार कार्ड पाइरगा लो सारगा लोइना चले उखरुल रोमदा लैबा कुकी मखै नागा की आधार कार्ड सारगा इम्फाल चथोक चसिन तौरी कांगपोकपी साइकुल रोमदा लैबा कुकी सिंग नागा की आधार कार्ड सारगा इम्फाल दिमापुर चथोक चसिन तौरी अनाबा पुथोक पुसिन तौरी इंडिया के आधार कार्ड सेमदोक सेमजिन असि कुकी सिंगी फ्री ओइरे नागा मरक्ता की कुकी की मातेंग पांगसिनबा यामना यावरी कुकी की खुलाई पाइबा मखै सेनापति कांगपोकपी साइट लोइना लैरे उखरुल साइट दी केने बीदा सिन्नरम ले हाइना इदुनिंग थौना फुंदुक NRC की लेखाई तादना CM हलक्रे सेंसस पांगथोक्रिङैदा NRC हाना अपडेट तौगदबनी हाइना मियामना जंगसिलिबा खोंजंग असिगा मरी लैनना दिल्लीदा सेंट्रल लीडरसिंग उन्नबा चटखिबा चीफ मिनिस्टर खेमचान यावना MLA खरा NRC की मतांगदा लेखाई अमता तादना ngasi इम्फाल दा हलक्रे दिल्लीदगी ngasi इम्फाल दा हलक्रबा MLA सिंग अदुदी लमलाई AC की MLA इबोमचा हैरोक AC की MLA TH राधेश्याम वांगजिंग तेंथा AC की MLA पाउनम ब्रोजेन उरीपोक AC की MLA राघुमनी वांखै AC की MLA थांगजम अरुण कुमार नंबोल AC की MLA TH बसंत अमसुंग कैसामथोंग AC की MLA निशिकांतनी हाइरी स्टेट से पांगथोकदौरिबा मिखलदा करम पार्टी लेंगालोन सिनगदौरिबगे स्टेट असिगी लेंगालोन के हौजिक ओइरिबा फिबम असिदा मिखल जनरल इलेक्शन पांगथोक्तुना अनौबा लेंगालोन अमा सेमनबा होनाबदा करम पॉलिटिकल पार्टी सिंगी मिरेप सिंगना मिखलदा मपुंग फाना माइ पागलक्तुना लेंगालोन गवर्नमेंट सेमंग लक्कदगे हाइबसी हौजिक फाउबगी ओइना कना अमतना हाइबा ngamdaba फिबमदा लैरी सेंटर अमसुंग स्टेट असिदा हौजिक लेंगालोन की चुगली पाइरिबा BJP ना लुचिंगबा लेंगांगना स्टेट असिदा अमुक हन्ना लेंगालोन की चुगली पाइरकपा ngamgadauribra हाइबा मियामगी लांगतकना बवाहंग लैतबा नते हौजिक लैरिबा BJP ना लुचिंगबा लेंगालोन असिगी मतम हौखिबा चही 2023 की मे 3 दगी इंडो मेमर ngamkhaiदा परम काइना चंगलखिबा इलिगेंट इमिग्रेंट चिनकुकी जो नार्को टेररिस्ट ना मियामगी मथक्ता खुद थादुना स्टेट असिगी मनुंगदा मखोइगी तोखाइबा लेंगाक सेपरेट एडमिनिस्ट्रेशन नत्रगा लेबाक जालेंगम सेमनबा वाथोक चही मरी मपुंग फाजिलकदौरबा फाउबा वरुसिन पुरकपा ngamdana लैरिङैगी चेरक्ता लमेन थुएनबसिंग येलौमी नागासिंगी मथक्ता नौहोंगना नखुद थादुना मिहानमी पुन चथरखिबा वाथोकी वरुसिन सु लैट्री लेंगांगना रिफ्यूजी नार्को टेररिस्टसिंगी मथक्ता अचुंबा वाल चथबगी महोत्ता मखोइगी अनिंगबा अपामबदा मोरली अमसुंग फिजिकली सौगतुना कुसमनदुना चमिनरब्रा हाइबा मियामगी चिंगनबा लैबदगी मियामना लेंगाकी थवोंग अमसुंग थौसिलदा पेंदबगी चांग नोंगमगी हेंगलगली मियामना लेंगाकी मथक्ता लैरिबा थाजदबा अमदि पेंदबगी तांजा असिदा लाक्लिबा 2027 दा स्टेट असिदा जनरल इलेक्शन पांगथोकपा तारबदी लेंगाक पाइरिबा BJP की मिरेप सिंगबु मियामना मिहुत ओइना खंदुना अमुक हना लेंगाकलोनगी चुगली पाइहन्नबा होनबरकनी हाइबगी थाजबा उबा फंगद्रे खोइसाउनरबा अमदि पेंद्रबा मियामना लेप्तना लाउरिबा खोलाउसिंगदा पार्टी असि मिखलदा पारा तंबीगनी हाइबसिनी मतंग असिदा लैरकलिबा वहांगदी स्टेट असिदा लेंगालोनगी चुगली पाइनबा लैरिबा नेशनल अमसुंग रीजनल पॉलिटिकल पार्टी सिंगी मिरेप ओइरकदबा सिंगदगी करंबा मिरेपता मिहुत ओइनना बा खनगदगे हाइबदुसु अरुबा वहांग ओइरी स्टेट असिदा अरिबा अमसुंग अनौबा रीजनल पॉलिटिकल पार्टी सिंगी ऑर्गेनाइजेशन मपांगल कनबा उबा फंगदे पार्टी ऑर्गेनाइजेशन की चांग नेमबा अमदि मखोइ मसलगी मरकता अंडरस्टैंडिंग अमसुंग कोऑपरेशन वाटपगी ममी चाउना तारी अमरोमदना नेशनल पार्टी कांग्रेस याउना अतै पार्टी सिंग लुचिंगबा सिंग मियामना इखंग खंगनरबा स्टेट टेस्ट तौख्रबा ngakto oibana 2027 bu oigira 2029 da bu oirak basu general election pangthokrakpa matamda miyamna karamba party gi mirep sing mihut oina khanduna lengaklon gi thogai panghannaba silakadagi haibasini center amasung state asida lengaklon gi chukli pairiba BJP na amu hana lengaklon gi chukli makha tana painaba political gi lalong kaya चथदुना मखोइना मेजॉरिटी फंगद्रबसु नमफु हाफुदा लेंगालोन की चुगली पाइनबा होनरकपदा पॉलिटिकल पार्टी अमदि मियामना थिंगबा ngamgadauribra हाइबसिनी NRC तौदुना सेंसस तौनबा होनरकलबदी मदुदा थोलकपा अफफत पुंबा लेंगाना पुगदबनी मालंगबा मणिपुर की हौजिक ओइरिबा फिबम असिदा नियम चुमना अमदि मपुंग फाबा सेंसस पांगथोकपा हाइबसि ओइथोकलोइदबा अमनी
ꯏꯂꯤꯒꯦꯟ ꯏꯃꯤꯒ꯭ꯔꯦꯟꯠꯁꯤꯡꯅ ꯍꯧꯖꯤꯛꯁꯨ ꯆꯍꯤ 3 ꯍꯦꯟꯅ ꯁ꯭ꯇꯦꯠ ꯑꯁꯤꯗ ꯇꯪꯗꯨ ꯂꯩꯇꯥꯗꯕ ꯐꯤꯚꯝ ꯑꯃ ꯂꯩꯍꯟꯗꯨꯅ ꯂꯥꯛꯂꯤ꯫ ꯃꯔꯝ ꯑꯗꯨꯅ NRC ꯇꯧꯗꯨꯅ ꯏꯂꯤꯒꯦꯟ ꯏꯃꯤꯒ꯭ꯔꯦꯟꯠꯁꯤꯡ ꯈꯟꯗꯣꯛꯂꯕ ꯃꯇꯨꯡꯗ ꯁꯦꯟꯁꯁ ꯇꯧꯕꯅ ꯈ꯭ꯋꯥꯏꯗꯒꯤ ꯑꯆꯨꯝꯕ ꯑꯣꯏꯒꯅꯤ꯫ ꯃꯤꯌꯥꯝꯅ ꯄꯥꯝꯂꯤꯕ ꯑꯁꯤꯒꯤ ꯃꯥꯌꯣꯛꯇ ꯂꯩꯉꯥꯛꯅ ꯉꯝꯃꯤ ꯍꯥꯏꯗꯨꯅ ꯅꯝꯐꯨꯗ ꯁꯦꯟꯁꯁ ꯇꯧꯅꯕ ꯍꯣꯠꯅꯔꯛꯂꯕꯗꯤ ꯃꯗꯨꯒꯤ ꯇꯦꯛꯆꯥꯛ ꯄꯨꯝꯕ ꯂꯩꯉꯥꯛ ꯑꯁꯤꯅ ꯄꯨꯒꯗꯕꯅꯤ ꯍꯥꯏꯅ ꯑꯦꯝꯁꯨꯒꯤ ꯄ꯭ꯔꯁꯤꯗꯦꯟꯠ ꯂꯨꯈ꯭ꯔꯥ ꯃꯥꯂꯪꯕꯅ ꯐꯣꯡꯗꯣꯔꯛꯂꯤ꯫ ꯋꯥꯐꯝ ꯑꯁꯤ ꯑꯦꯝꯁꯨꯅ ꯂꯤꯁꯥꯡꯁꯤꯟꯅ ꯆꯍꯤ ꯈꯨꯗꯤꯡꯒꯤ ꯄꯥꯡꯊꯣꯛꯇꯨꯅ ꯂꯥꯛꯄꯒꯨꯝ ꯉꯁꯤ ꯄꯥꯡꯊꯣꯛꯈꯤꯕ 64 ꯁꯨꯕ ꯆꯥꯛꯂꯝ ꯈꯣꯡꯆꯠ ꯅꯨꯃꯤꯠ ꯊꯧꯔꯝꯗ ꯃꯍꯥꯛꯅ ꯐꯣꯡꯗꯣꯛꯈꯤꯕꯅꯤ꯫ ꯀꯨꯝꯖꯥ 1965ꯗ ꯊꯣꯛꯈꯤꯕ ꯈꯨꯠꯁꯦꯝꯒꯤ ꯆꯥꯛꯇꯥꯡꯕꯒꯤ ꯊꯧꯗꯣꯛꯇ ꯂꯩꯈꯤꯗ꯭ꯔꯕ ꯃꯍꯩꯔꯣꯏ 3 ꯑꯃꯗꯤ ꯑꯣꯜ ꯏꯟꯗꯤꯌꯥ ꯔꯦꯗꯤꯑꯣꯒꯤ ꯁ꯭ꯇꯥꯐ ꯑꯃ ꯄꯨꯟꯅ ꯃꯤꯑꯣꯏ 4ꯕꯨ ꯅꯤꯡꯁꯤꯡꯕ ꯑꯣꯏꯅ ꯑꯃꯗꯤ ꯃꯤꯌꯥꯝꯒꯤ ꯃꯥꯌꯣꯛꯇ ꯂꯩꯈꯤꯕ ꯃꯇꯝ ꯑꯗꯨꯒꯤ ꯂꯩꯉꯥꯛꯀꯤ ꯃꯊꯛꯇ ꯍꯧꯅꯔꯨꯕ ꯅꯥꯏꯗꯅ ꯍꯧꯈꯤꯕ ꯃꯤꯌꯥꯝꯒꯤ ꯏꯍꯧ ꯑꯗꯨꯕु ꯏꯀꯥꯏ ꯈꯨꯝꯅꯕ ꯑꯣꯏꯅ ꯆꯍꯤ ꯈꯨꯗꯤꯡꯒꯤ ꯑꯣꯒꯁ꯭ꯠ 28ꯄꯨ ꯆꯥꯛꯂꯥꯝ ꯈꯣꯡꯆꯠ ꯅꯨꯃꯤꯠ ꯍꯥꯏꯅ ꯄꯥꯡꯊꯣꯛꯇꯨꯅ ꯂꯥꯛꯂꯤ꯫ ꯉꯁꯤ ꯄꯤꯁꯨꯝ ꯆꯤꯡꯉꯥꯝ ꯃꯆꯥꯗ ꯂꯩꯕ ꯁ꯭ꯇꯨꯗꯦꯟꯠ ꯃꯥꯊꯤꯌꯔꯗ ꯀꯝꯄ꯭ꯂꯦꯛꯁꯇ ꯑꯦꯝꯁꯨꯒꯤ ꯐꯤꯔꯥꯜ ꯆꯤꯡꯈꯠꯂꯕ ꯃꯇꯨꯡꯗ ꯃꯍꯩꯔꯣꯏꯁꯤꯡꯒꯤ ꯈꯨꯕꯝꯗ ꯃꯤꯌꯥꯝꯅ ꯂꯩꯁꯨ ꯏꯀꯥꯏ ꯈꯨꯝꯅꯕ ꯎꯠꯈꯤ꯫ ꯃꯗꯨꯒꯤ ꯃꯇꯨꯡꯗ ꯃꯍꯩꯔꯣꯏꯁꯤꯡꯒꯤ ꯑꯣꯏꯕ ꯑꯆꯧꯕ ꯈꯣꯡꯆꯠ ꯑꯃ ꯂꯥꯛꯇꯨꯅ ꯄꯦꯂꯦꯁ ꯀꯝꯄꯥꯎꯟꯗ ꯂꯩꯕ ꯕꯩꯒꯆꯟꯗ꯭ꯔ ꯑꯣꯄꯟ ꯑꯦꯌꯔ ꯊꯤꯌꯦꯇꯔꯗ ꯆꯥꯛꯂꯥꯝ ꯈꯣꯡꯆꯠ ꯅꯨꯃꯤꯠꯀꯤ ꯃꯄꯨꯡ ꯑꯣꯏꯕ ꯊꯧꯔꯝ ꯄꯥꯡꯊꯣꯛꯈꯤ꯫ ꯊꯧꯔꯝ ꯑꯗꯨꯗ ꯑꯦꯝꯁꯨꯒꯤ ꯄ꯭ꯔꯁꯤꯗꯦꯟꯠ ꯂꯨꯈ꯭ꯔꯥ ꯃꯥꯂꯪꯕ, ꯍꯥꯟꯅꯒꯤ ꯄ꯭ꯔꯁꯤꯗꯦꯟꯠ ꯋꯥꯏ ꯄ꯭ꯔꯤꯌꯣꯀꯨꯃꯥꯔ, ꯍꯥꯟꯅꯒꯤ ꯄ꯭ꯔꯁꯤꯗꯦꯟꯠ ꯑꯃꯗꯤ ꯀꯣꯀꯣꯃꯤꯒꯤ ꯀꯟꯚꯦꯅꯔ ꯋꯥꯏ ꯀꯦ ꯗꯤꯔꯦꯟ, ꯍꯥꯟꯅꯒꯤ ꯄ꯭ꯔꯁꯤꯗꯦꯟꯠ ꯕꯤꯔꯦꯟꯗ꯭ꯔ ꯆꯤꯡꯉꯥꯈꯝ ꯑꯃꯗꯤ ꯍꯥꯟꯅꯒꯤ ꯁꯦꯀ꯭ꯔꯦꯇꯔꯤ ꯖꯦꯅꯔꯦꯜ ꯑꯦꯟ.ꯖꯤ. ꯗꯦꯕꯦꯟꯗ꯭ꯔꯣꯅ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯑꯦꯝꯁꯨꯒꯤ ꯄ꯭ꯔꯁꯤꯗꯦꯟꯠ ꯃꯥꯂꯪꯕꯅ ꯐꯣꯡꯗꯣꯔꯛꯄꯗ ꯆꯥꯛꯂꯥꯝ ꯈꯣꯡꯆꯠꯀꯤ ꯏꯍꯧ ꯑꯗꯨꯒꯤ ꯅꯣꯡꯉꯥꯟꯕ ꯑꯣꯒꯁ꯭ꯠ 29ꯗ ꯃꯍꯩꯔꯣꯏ ꯂꯨꯞ ꯑꯦꯝꯁꯨꯅ ꯁꯥꯐꯣꯡꯂꯛꯄꯗꯒꯤ ꯂꯝꯗꯝ ꯑꯁꯤꯒꯤ ꯃꯇꯝꯒꯤ ꯑꯣꯏꯕ ꯊꯧꯗꯣꯛ ꯋꯥꯊꯣꯛꯁꯤꯡꯗ ꯃꯥꯡꯖꯤꯜ ꯊꯥꯅ ꯂꯨꯆꯤꯡꯗꯨꯅ ꯂꯥꯛꯂꯤ꯫ ꯃꯔꯨ ꯑꯣꯏꯅ ꯁ꯭ꯇꯦꯠ ꯑꯁꯤꯗ ꯆꯪꯁꯤꯜꯂꯛꯂꯤꯕ ꯏꯂꯤꯒꯦꯟ ꯏꯃꯤꯒ꯭ꯔꯦꯟꯠꯁꯤꯡꯕꯨ ꯉꯜꯂꯤꯉꯩ ꯃꯇꯝꯗꯒꯤ ꯍꯧꯅ ꯇꯛꯊꯣꯛꯅꯕ ꯂꯩꯉꯥꯛꯇ ꯇꯛꯁꯤꯟꯗꯨꯅ ꯂꯥꯛꯂꯤ꯫ ꯀꯨꯝꯖꯥ 1980ꯗ ꯑꯦꯝꯁꯨ ꯑꯥꯔꯝꯁꯀꯣꯛꯅ ꯈꯣꯡꯖꯪ ꯀꯌꯥ ꯆꯪꯁꯤꯜꯂꯕ ꯃꯇꯨꯡ ꯃꯇꯝ ꯑꯗꯨꯒꯤ ꯂꯩꯉꯥꯛꯀꯤ ꯃꯤꯇꯣꯞꯁꯤꯡ ꯈꯟꯗꯣꯛꯅꯕ ꯌꯥꯅꯆꯦ ꯏꯅꯈꯤ꯫ ꯌꯥꯅꯆꯦ ꯏꯅꯈ꯭ꯔꯕꯁꯨ ꯊꯕꯛꯇ ꯑꯣꯟꯊꯣꯔꯛꯇꯕ ꯀꯨꯝꯖꯥ 1992ꯗ ꯄ꯭ꯔꯁꯤꯗꯦꯟꯠ ꯔꯨꯜ ꯂꯩꯕ ꯃꯇꯝꯗ ꯒꯚꯔꯅꯔ ꯑꯃꯗꯤ ꯑꯦꯝꯁꯨꯒꯤ ꯃꯔꯛꯇ ꯑꯃꯨꯛꯀ ꯍꯦꯟꯅ 1951ꯗ ꯕꯦꯁ ꯏꯌꯔ ꯑꯣꯏꯗꯨꯅ ꯃꯤꯇꯣꯞ ꯈꯟꯗꯣꯛꯅꯕ ꯌꯥꯅꯆꯦ ꯏꯅꯈꯤ꯫ ꯑꯗꯨꯕꯨ ꯂꯥꯏꯕꯛ ꯊꯤꯕꯗꯤ ꯃꯇꯝꯒꯤ ꯄꯥꯜꯂꯤꯕ ꯂꯩꯉꯥꯛ ꯑꯁꯤꯅ ꯉꯩꯍꯥꯛꯀꯤ ꯃꯤꯌꯥꯝꯒꯤ ꯈꯣꯡꯖꯪ ꯑꯗꯨꯕꯨ ꯅꯝꯊꯅꯕ ꯈꯟꯗꯨꯅ ꯂꯩꯕꯅ ꯉꯁꯤ ꯐꯥꯎꯕ ꯊꯕꯛꯇ ꯑꯣꯟꯊꯣꯛꯇꯅ ꯂꯩꯔꯤ꯫ ꯍꯧꯖꯤꯛ ꯑꯃꯨꯛ ꯏꯂꯤꯒꯦꯟ ꯏꯃꯤꯒ꯭ꯔꯦꯟꯠ ꯀꯌꯥꯅ ꯂꯝꯗꯝ ꯑꯁꯤꯗ ꯌꯨꯝꯕꯨ ꯁꯥꯖꯤꯟꯗꯨꯅ ꯀꯨꯝꯖꯥ 2023ꯒꯤ ꯃꯦ 3ꯗꯒꯤ ꯍꯧꯗꯨꯅ ꯇꯪꯗꯨ ꯂꯩꯇꯥꯗꯕ ꯐꯤꯚꯝ ꯑꯃꯗ ꯁ꯭ꯇꯦꯠ ꯑꯁꯤꯗ ꯂꯩꯍꯟꯗꯨꯅ ꯃꯤꯑꯣꯏ ꯀꯌꯥ ꯍꯥꯠꯈꯤꯕꯗ ꯅꯠꯇꯅ ꯃꯤꯑꯣꯏ ꯀꯌꯥ ꯑꯃꯅ ꯂꯥꯟꯖꯦꯟꯅꯗꯨꯅ ꯂꯩꯍꯜꯂꯤ꯫ ꯃꯁꯤ ꯄꯨꯝꯅꯃꯛ ꯂꯩꯉꯥꯛ ꯑꯁꯤꯅ ꯊꯣꯛꯍꯟꯕ ꯉꯥꯛꯇꯅꯤ꯫ ꯍꯧꯖꯤꯛ ꯂꯩꯔꯤꯕ ꯐꯤꯚꯝ ꯑꯁꯤꯗ ꯁꯦꯟꯁꯁ ꯄꯥꯡꯊꯣꯛꯄ ꯍꯥꯏꯕꯁꯤ ꯅꯤꯌꯣꯝ ꯆꯨꯝꯅ ꯄꯥꯡꯊꯣꯛꯄ ꯑꯣꯏꯊꯣꯛꯂꯣꯏ ꯍꯥꯏꯕꯁꯤ ꯈꯪꯅꯔꯕ ꯋꯥꯐꯝꯅꯤ꯫ NRC ꯍꯥꯟꯅ ꯄꯥꯡꯊꯣꯛꯇꯨꯅ ꯏꯂꯤꯒꯦꯟ ꯏꯃꯤꯒ꯭ꯔꯦꯟꯠꯁꯤꯡ ꯈꯟꯗꯣꯛꯂꯕ ꯃꯇꯨꯡꯗ ꯁꯦꯟꯁꯁ ꯇꯧꯕ ꯍꯥꯏꯕꯁꯤ ꯃꯤꯌꯥꯝꯒꯤ ꯑꯄꯥꯝꯕꯅꯤ ꯑꯃꯗꯤ ꯃꯁꯤ ꯈꯛꯇꯅ ꯁ꯭ꯇꯦꯠ ꯑꯁꯤꯒꯤ ꯇꯨꯡꯒꯤ ꯃꯔꯥꯏꯕꯛ ꯉꯥꯛꯄ ꯉꯝꯒꯅꯤ꯫ ꯀꯔꯤꯒꯨꯝꯕ NRC ꯇꯧꯗꯅ ꯅꯤꯌꯣꯝ ꯆꯨꯝꯗꯕ ꯁꯦꯟꯁꯁ ꯑꯁꯤ ꯄꯥꯡꯊꯣꯛꯈꯤꯕ ꯇꯥꯔꯕꯗꯤ ꯃꯤꯇꯣꯞ ꯃꯤꯌꯥꯟꯆꯥꯁꯤꯡꯗ ꯑꯩꯈꯣꯏꯒꯤ ꯍꯛ ꯈꯨꯗꯤꯡꯃꯛ ꯁꯤꯟꯅꯈꯤꯕ ꯑꯣꯏꯅ ꯊꯣꯛꯀꯅꯤ꯫ ꯃꯔꯝ ꯑꯗꯨꯅ NRC ꯇꯧꯗꯅ ꯁꯦꯟꯁꯁ ꯄꯥꯡꯊꯣꯛꯅꯕ ꯅꯝꯐꯨꯗ ꯍꯣꯠꯅꯔꯛꯄ ꯇꯥꯔꯕꯗꯤ ꯃꯗꯨꯒꯤ ꯊꯣꯛꯂꯛꯄ ꯑꯐ-ꯐꯠꯇꯒꯤ ꯇꯦꯛꯆꯥꯛ ꯄꯨꯝꯕ ꯄꯥꯜꯂꯤꯕ ꯂꯩꯉꯥꯛ ꯑꯁꯤꯅ ꯄꯨꯒꯗꯕꯅꯤ ꯍꯥꯏꯅꯁꯨ ꯐꯣꯡꯗꯣꯛꯈꯤ꯫ ꯅꯨꯃꯤꯠ 3 ꯆꯨꯞꯅ ꯊꯤꯕ ꯈꯪꯗꯅ ꯂꯩꯔꯛꯈꯤꯕꯤ ꯁꯉꯥꯏꯊꯦꯜꯗꯒꯤ ꯉꯥꯡꯕꯝ ꯅꯅꯥꯎ ꯉꯁꯤ ꯇꯦꯛꯇ ꯀꯥꯏꯗꯅ ꯐꯪꯈ꯭ꯔꯦ꯫ ꯊꯥ ꯑꯁꯤꯒꯤ 15ꯗ ꯁꯉꯥꯏꯊꯦꯜ ꯑꯣꯂꯦꯝꯄꯤꯛ ꯄꯥꯔꯛ ꯃꯅꯥꯛꯇ ꯆꯠꯈꯤꯕꯗꯒꯤ ꯊꯤꯕ ꯈꯪꯗꯅ ꯂꯥꯛꯈꯤꯕꯤ ꯁꯉꯥꯏꯊꯦꯜ ꯑꯋꯥꯡ ꯂꯩꯀꯥꯏꯗꯒꯤ ꯉꯥꯡꯕꯝ ꯅꯅꯥꯎ 13 ꯑꯁꯤ ꯉꯁꯤ ꯑꯌꯨꯛ ꯑꯉꯟꯕꯗ ꯇꯦꯛꯇ ꯀꯥꯏꯗꯅ ꯐꯪꯂꯤ꯫ ꯃꯍꯥꯛ ꯏꯝꯐꯥꯜ ꯋꯦꯁꯠ ꯗꯤꯁꯇ꯭ꯔꯤꯛꯠ ꯑꯃꯗꯤ ꯀꯥꯡꯄꯣꯛꯄꯤ ꯗꯤꯁꯇ꯭ꯔꯤꯛꯠꯀ ꯂꯣꯟꯅꯕꯗ ꯊꯥꯡꯖꯤꯡ ꯆꯤꯔꯨ ꯈꯨꯜ ꯑꯃꯗꯤ ꯈꯣꯀꯦꯟ ꯀꯨꯀꯤ ꯈꯨꯜꯒꯤ ꯃꯔꯛꯇꯒꯤ CRPFꯀꯤ ꯀꯥꯡꯕꯨ ꯑꯃꯅ ꯐꯪꯕ ꯉꯝꯈꯤꯕꯅꯤ ꯍꯥꯏꯔꯤ꯫ CRPFꯀꯤ ꯃꯥꯏꯀꯩꯗꯒꯤ ꯅꯅꯥꯎꯕꯨ ꯁꯉꯥꯏꯊꯦꯜꯒꯤ ꯈꯨꯟꯖꯥꯁꯤꯡꯗ ꯁꯤꯟꯅꯔꯛꯂꯕ ꯃꯇꯨꯡ ꯃꯦꯗꯤꯀꯦꯜ ꯑꯦꯛꯖꯥꯃꯤꯅꯦꯁꯟꯒꯤꯗꯃꯛ ꯔꯤꯝꯁꯇ ꯄꯨꯈꯠꯈꯤ꯫ ꯄꯟꯕ ꯌꯥꯏ ꯊꯥ ꯑꯁꯤꯒꯤ 15ꯒꯤ ꯑꯌꯨꯛ ꯄꯨꯡ 7 ꯇꯥꯕ ꯑꯗꯨꯋꯥꯏꯗꯒꯤ ꯁꯉꯥꯏꯊꯦꯜ ꯑꯣꯂꯦꯝꯄꯤꯛ ꯄꯥꯔꯛꯀ ꯅꯛꯅꯅ ꯂꯩꯕ ꯈꯣꯀꯦꯟ ꯀꯨꯀꯤ ꯈꯨꯜ ꯃꯅꯥꯛꯇ ꯅꯅꯥꯎꯅ ꯆꯪꯁꯤꯟꯈꯤꯕꯗꯒꯤ ꯂꯝꯁꯥꯡ ꯑꯦꯁꯤꯒꯤ MLA ꯑꯦꯁ ꯔꯥꯖꯦꯟ ꯌꯥꯎꯅ ꯃꯅꯤꯄꯨꯔ ꯄꯨꯂꯤꯁ ꯑꯃꯗꯤ ꯁꯦꯟꯇ꯭ꯔꯦꯜ ꯐꯣꯔꯁꯀꯤ ꯑꯄꯨꯟꯕ ꯇꯤꯝ ꯑꯃꯅ ꯃꯍꯥꯛꯀꯤ ꯈꯣꯡꯒꯨꯜ ꯂꯤꯗꯨꯅ ꯂꯥꯛꯈꯤꯕꯅꯤ꯫ ꯉꯥꯡꯕꯝ ꯅꯅꯥꯎꯅ ꯇꯦꯛꯇ ꯀꯥꯏꯗꯅ ꯐꯪꯕ ꯉꯝꯈꯤꯕ ꯑꯗꯨꯒꯤ ꯃꯇꯥꯡꯗ ꯂꯝꯁꯥꯡ ꯑꯦꯁꯤꯒꯤ MLA ꯁꯣꯔꯣꯛꯈꯥꯏꯕꯝ ꯔꯥꯖꯦꯟꯅ ꯁꯦꯀ꯭ꯌꯨꯔꯤꯇꯤ ꯐꯣꯔꯁꯁꯤꯡ ꯑꯃꯗꯤ ꯂꯩꯀꯥꯏ ꯑꯗꯨꯒꯤ ꯃꯤꯌꯥꯝꯅ ꯀꯟꯅ ꯍꯣꯠꯅꯕꯗꯒꯤ ꯇꯦꯛꯇ ꯀꯥꯏꯗꯅ ꯐꯪꯕ ꯉꯝꯈꯤꯕꯅꯤ ꯍꯥꯏꯅꯁꯨ MLAꯅ ꯊꯥꯒꯠꯄ ꯐꯣꯡꯗꯣꯛꯈꯤ꯫ ꯖꯤꯔꯤꯕꯥꯝꯒꯤ ꯎꯆꯥꯊꯣꯟ ꯂꯝꯕꯤ ꯁꯦꯝꯕꯤꯗꯕꯗꯒꯤ ꯄꯨꯡ 94ꯒꯤ ꯂꯝꯕꯤ ꯊꯤꯡꯕꯒꯤ ꯈꯣꯡꯖꯪ ꯆꯪꯁꯤꯟꯒꯅꯤ ꯍꯥꯏꯅ ꯂꯥꯎꯊꯣꯛꯈ꯭ꯔꯦ꯫ ꯂꯥꯛꯂꯤꯕ ꯑꯣꯒꯁ꯭ꯠꯀꯤ 29ꯒꯤ ꯑꯍꯤꯡ ꯅꯣꯡꯌꯥꯏꯗꯒꯤ ꯏꯔꯥꯏ ꯅꯨꯃꯤꯠꯀꯤ ꯑꯍꯤꯡ ꯅꯣꯡꯌꯥꯏ ꯐꯥꯎꯕ ꯄꯨꯡ 94ꯒꯤ ꯖꯤꯔꯤꯕꯥꯝꯒꯤ ꯎꯆꯥꯊꯣꯟ ꯂꯝꯕꯤ ꯑꯊꯤꯡꯕ ꯊꯝꯂꯦ ꯍꯥꯏꯅ ꯂꯥꯎꯊꯣꯛꯈ꯭ꯔꯦ꯫ ꯂꯝꯕꯤ ꯊꯤꯡꯕꯒꯤ ꯐꯤꯔꯦꯞ ꯑꯁꯤ ꯉꯔꯥꯡ ꯖꯤꯔꯤꯕꯥꯝꯒꯤ ꯎꯆꯥꯊꯣꯟ ꯄꯥꯏꯑꯣꯅꯔ ꯀ꯭ꯂꯕ ꯇꯞ ꯃꯩꯔꯥꯄꯥꯏꯕꯤ ꯁꯦꯜꯐ ꯍꯦꯜꯞ ꯒ꯭ꯔꯨꯞ ꯑꯃꯗꯤ ꯀ꯭ꯂꯕꯀꯤ ꯃꯦꯝꯕꯔꯁꯤꯡꯒꯤ ꯑꯣꯏꯕ ꯃꯤꯐꯝ ꯑꯃ ꯐꯝꯂꯕ ꯃꯇꯨꯡꯗ ꯂꯥꯎꯊꯣꯛꯈꯤꯕꯅꯤ꯫ ꯂꯝꯕꯤ ꯊꯤꯡꯕ ꯑꯁꯤꯗ ꯑꯅꯥ ꯑꯌꯦꯛ, ꯐꯥꯌꯔ ꯁꯔꯚꯤꯁ, ꯋꯥꯇꯔ ꯁꯄ꯭ꯂꯥꯏ ꯑꯃꯗꯤ ꯂꯥꯏꯅꯤꯡ ꯂꯥꯏꯁꯣꯟꯒꯤ ꯑꯣꯏꯕ ꯊꯕꯛ ꯊꯧꯔꯝꯁꯤꯡꯗꯤ ꯀꯣꯝꯊꯣꯛꯀꯅꯤ ꯍꯥꯏꯔꯤ꯫ ꯂꯝꯕꯤ ꯊꯤꯡꯕ ꯑꯁꯤꯒ ꯃꯔꯤ ꯂꯩꯅꯅ ꯄꯥꯡꯊꯣꯛꯈꯤꯕ ꯄꯥꯎꯒꯤ ꯃꯤꯐꯝ ꯑꯃꯗ ꯎꯆꯥꯊꯣꯟ ꯃꯩꯔꯥꯄꯥꯏꯕꯤꯒꯤ ꯄ꯭ꯔꯁꯤꯗꯦꯟꯠ ꯄꯤ.ꯑꯩꯆ. ꯃꯟꯇꯦꯁꯣꯔꯤ ꯅꯍꯥꯏ ꯅꯦꯁꯅꯦꯜ ꯍꯥꯏꯋꯦ 37ꯗꯒꯤ ꯒꯨꯂꯥꯊꯣꯟ ꯐꯥꯎꯔꯒ ꯎꯆꯥꯊꯣꯟ ꯑꯃꯗꯤ ꯖꯥꯏꯔꯣꯜ ꯇꯥꯕ ꯂꯝꯕꯤ ꯑꯁꯤ ꯃꯇꯝ ꯁꯥꯡꯅ ꯌꯦꯡꯁꯤꯟꯕꯤꯗꯅ ꯂꯥꯛꯄꯗꯒꯤ ꯐꯤꯚꯝ
ꯌꯥꯝꯅ ꯊꯤꯅ ꯁꯣꯛꯂꯤ꯫ ꯂꯝꯕꯤ ꯑꯁꯤ ꯁꯦꯝꯖꯤꯟꯕꯤꯅꯕ ꯃꯇꯝ ꯀꯌꯥꯒꯤ ꯃꯃꯥꯡꯗꯒꯤ ꯂꯩꯉꯥꯛꯀꯤ ꯃꯔꯤ ꯂꯩꯅꯕꯁꯤꯡꯗ ꯇꯛꯁꯤꯟꯗꯨꯅ ꯂꯥꯛꯄꯅꯤ꯫ ꯂꯝꯕꯤ ꯑꯁꯤ ꯁꯦꯝꯕꯤꯅꯕ ꯃꯔꯤ ꯂꯩꯅꯕꯁꯤꯡꯗ ꯃꯦꯃꯣꯔꯦꯟꯗꯝ ꯄꯤꯁꯤꯟꯗꯨꯅ ꯇꯛꯁꯤꯟꯈꯤꯕꯁꯨ ꯂꯩꯈ꯭ꯔꯦ꯫ ꯍꯤꯔꯝ ꯑꯁꯤꯒ ꯃꯔꯤ ꯂꯩꯅꯅ ꯋꯥꯀꯠ ꯃꯤꯐꯝꯅꯆꯤꯡꯕꯁꯨ ꯐꯝꯈ꯭ꯔꯦ꯫ ꯑꯗꯨꯕꯨ ꯃꯔꯤ ꯂꯩꯅꯕꯁꯤꯡꯗꯒꯤ ꯃꯇꯤꯛ ꯆꯥꯕ ꯑꯃꯠꯇ ꯄꯥꯏꯈꯠꯄꯤꯔꯛꯇꯕꯗꯒꯤ ꯇꯉꯥꯏ ꯐꯗꯅ ꯂꯝꯕꯤ ꯊꯤꯡꯕꯒꯤ ꯈꯣꯡꯖꯪ ꯑꯁꯤ ꯆꯪꯁꯤꯟꯈꯤꯕꯅꯤ ꯍꯥꯏꯅ ꯃꯍꯥꯛꯅ ꯐꯣꯡꯗꯣꯛꯈꯤ꯫